ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯕ꯭ꯂꯦꯛ, ꯋꯥꯏꯠ, ꯌꯦꯜꯂꯣ ꯐꯪꯒꯁꯀꯤ ꯃꯊꯪꯗ ꯏꯟꯗꯤꯌꯥꯗ ꯑꯍꯥꯟꯕ ꯑꯣꯏꯅ ꯒ꯭ꯔꯤꯟ ꯐꯪꯒꯁ ꯅꯥꯕꯒꯤ ꯀꯦꯁ ꯊꯦꯡꯅꯔꯦ꯫ ꯀꯣꯚꯤꯗ-19ꯅ ꯃꯤꯌꯥꯝꯗ ꯄꯤꯕ ꯆꯩꯊꯦꯡ ꯃꯔꯛꯇ black fungus, white fungus, yellow fungus ꯅꯥꯕꯒꯤ ꯀꯦꯁꯁꯤꯡ ꯏꯟꯗꯤꯌꯥꯗ ꯊꯦꯡꯅꯕ ꯂꯩꯔꯤ꯫ ꯑꯗꯨꯕꯨ ꯕ꯭ꯂꯦꯛ, ꯋꯥꯏꯠ, ꯌꯦꯜꯂꯣ ꯐꯪꯒꯁꯀꯤ ꯃꯇꯨꯡ ꯍꯟꯗꯛ ꯑꯃꯨꯛ ꯒ꯭ꯔꯤꯟ ꯐꯪꯒꯁ ꯅꯥꯕꯒꯤ ꯀꯦꯁ ꯑꯃ ꯏꯟꯗꯤꯌꯥꯗ ꯊꯦꯡꯅꯔꯛꯈ꯭ꯔꯦ꯫ ꯂꯩꯕꯥꯛ ꯑꯁꯤꯗ ꯑꯍꯥꯟꯕ ꯑꯣꯏꯅ ꯃꯙ꯭ꯌ ꯄ꯭ꯔꯗꯦꯁꯇ ꯆꯍꯤ 34 ꯁꯨꯔꯕ ꯃꯤꯑꯣꯏ ꯑꯃꯗ ꯒ꯭ꯔꯤꯟ ꯐꯪꯒꯁ ꯅꯥꯕꯒꯤ ꯀꯦꯁ ꯊꯦꯡꯅꯔꯛꯈꯤꯕꯅꯤ꯫ ꯍꯥꯏꯔꯤꯕ ꯃꯤꯑꯣꯏ ꯑꯁꯤ ꯃꯃꯥꯡꯗ ꯀꯣꯚꯤꯗ-19 ꯅꯥꯕꯗꯒꯤ ꯂꯥꯌꯦꯡꯗꯨꯅ ꯐꯔꯕ ꯃꯇꯨꯡ, ꯃꯤꯑꯣꯏ ꯑꯁꯤꯒꯤ ꯂꯪꯁꯇ ꯗꯤꯇꯦꯛ ꯇꯧꯗꯨꯅ ꯒ꯭ꯔꯤꯟ ꯐꯪꯒꯁ ꯅꯥꯔꯦ ꯍꯥꯏꯕꯁꯤ ꯈꯪꯂꯛꯄꯅꯤ ꯍꯥꯏꯔꯦ꯫ ꯇꯣꯉꯥꯟ ꯇꯣꯉꯥꯟꯕ ꯅꯦꯁꯅꯦꯜ ꯃꯦꯗꯤꯌꯥꯁꯤꯡꯗ ꯐꯣꯡꯂꯛꯄ ꯔꯤꯄꯣꯔꯠꯇ ꯆꯍꯤ 34 ꯁꯨꯔꯕ ꯃꯤꯑꯣꯏ ꯑꯁꯤ ꯀꯣꯚꯤꯗ-19 ꯅꯥꯕꯗꯒꯤ ꯏꯟꯗꯣꯔ ꯑꯧꯔꯣꯕꯤꯟꯗꯣ ꯍꯣꯁꯄꯤꯇꯥꯜꯗ ꯂꯥꯌꯦꯡ ꯆꯠꯊꯈꯤ꯫ ꯂꯪꯁꯇ ꯀꯥ ꯍꯦꯟꯅ ꯁꯣꯛꯄꯗꯒꯤ ꯏꯟꯇꯦꯟꯁꯤꯚ ꯀꯦꯌꯔ ꯌꯨꯅꯤꯠꯇ ꯊꯝꯗꯨꯅ ꯊꯥ ꯑꯃꯔꯣꯝ ꯍꯦꯟꯅ ꯇ꯭ꯔꯤꯠꯃꯦꯟꯠ ꯆꯠꯊꯕꯗꯒꯤ ꯀꯣꯚꯤꯗ-19ꯗꯒꯤ ꯐꯤꯕꯝ ꯐꯒꯠꯂꯛꯇꯨꯅ ꯃꯌꯨꯝꯗ ꯍꯟꯗꯨꯅ ꯅꯨꯃꯤꯠ 15ꯅꯤꯔꯣꯝ ꯂꯩꯈꯤ꯫ ꯃꯁꯤꯒꯤ ꯃꯇꯨꯡ ꯃꯤꯑꯣꯏ ꯑꯁꯤ ꯃꯅꯥꯇꯣꯟꯗꯒꯤ ꯏ ꯇꯥꯔꯛꯄ ꯌꯥꯎꯅ ꯐꯤꯚꯔ ꯇꯧꯗꯨꯅ ꯃꯁꯥ ꯁꯣꯛꯆꯤꯟꯅ ꯅꯥꯔꯛꯄꯗꯒꯤ ꯍꯣꯁꯄꯤꯇꯥꯜꯗ ꯑꯃꯨꯛ ꯄꯨꯈꯠꯈꯤꯕꯅꯤ꯫ ꯐꯤꯚꯔ ꯑꯗꯨꯗ ꯗꯣꯛꯇꯔꯁꯤꯡꯅ ꯊꯨꯅ ꯁꯤꯒꯟꯕ ꯕ꯭ꯂꯦꯛ ꯐꯪꯒꯁ ꯅꯠꯇ꯭ꯔꯒꯅ ꯃ꯭ꯌꯨꯀꯣꯔꯃꯥꯏꯀꯣꯁꯤꯁ ꯅꯥꯔꯝꯂꯒꯅꯤ ꯍꯥꯏꯅ ꯆꯤꯡꯅꯕꯗꯒꯤ ꯇꯦꯁ ꯇꯧꯈꯤ꯫ ꯑꯗꯨꯕꯨ ꯗꯣꯛꯇꯔꯁꯤꯡꯅ ꯈꯜꯂꯝꯕ ꯑꯗꯨꯒꯤ ꯇꯥꯏꯑꯣꯟꯅꯕ ꯑꯣꯏꯅ ꯒ꯭ꯔꯤꯟ ꯐꯪꯒꯁ ꯅꯥꯔꯝꯈꯤꯕꯅꯤ꯫ ꯏꯟꯗꯣꯔ ꯍꯦꯜꯊ ꯗꯤꯄꯥꯔꯠꯃꯦꯟꯠꯀꯤ ꯗꯤꯁꯇ꯭ꯔꯤꯛ ꯗꯦꯇꯥ ꯃꯦꯅꯦꯖꯔ ꯑꯄꯨꯔꯕ ꯇꯤꯋꯥꯔꯤꯅ ꯐꯣꯡꯗꯣꯛꯈꯤꯕꯗ, ꯃꯙ꯭ꯌ ꯄ꯭ꯔꯗꯦꯁꯀꯤ ꯆꯍꯤ 34 ꯁꯨꯔꯕ ꯃꯤꯑꯣꯏ ꯑꯃꯗ ꯒ꯭ꯔꯤꯟ ꯐꯪꯒꯁ ꯅꯥꯕꯒꯤ ꯊꯦꯡꯅꯔꯤꯕ ꯀꯦꯁ ꯑꯁꯤꯅ ꯏꯟꯗꯤꯌꯥꯒꯤ ꯑꯍꯥꯟꯕ ꯀꯦꯁ ꯑꯣꯏꯒꯅꯤ꯫ ꯍꯥꯏꯔꯤꯕ ꯃꯤꯑꯣꯏ ꯑꯁꯤ ꯃꯈꯥ ꯇꯥꯅ ꯇ꯭ꯔꯤꯠꯃꯦꯟꯠ ꯆꯠꯊꯅꯕ ꯊꯥ ꯑꯁꯤꯒꯤ ꯇꯥꯡ 14ꯗ ꯃꯙ꯭ꯌ ꯄ꯭ꯔꯗꯦꯁꯀꯤ ꯏꯟꯗꯣꯔꯗꯒꯤ ꯃꯨꯝꯕꯥꯏꯗ ꯂꯩꯕ ꯍꯤꯟꯗꯨꯖꯥ ꯍꯣꯁꯄꯤꯇꯥꯜꯗ ꯂꯥꯌꯦꯡꯅꯕ ꯑꯦꯌꯔ ꯑꯦꯝꯕꯨꯂꯦꯟꯁꯇ ꯄꯨꯈ꯭ꯔꯦ꯫ ꯑꯦꯁꯄꯔꯖꯤꯂꯁ ꯅꯠꯇ꯭ꯔꯒꯅ ꯒ꯭ꯔꯤꯟ ꯐꯪꯒꯁ ꯍꯥꯏꯅ ꯈꯪꯅꯕ ꯂꯥꯏꯅꯥ ꯑꯁꯤ ꯏꯃ꯭ꯌꯨꯟ ꯁꯤꯁꯇꯦꯝ ꯁꯣꯟꯕ ꯃꯤ ꯅꯠꯇ꯭ꯔꯒꯅ ꯂꯪꯁꯀꯤ ꯑꯅꯥꯕ ꯂꯩꯕ ꯃꯤꯑꯣꯏꯗꯅ ꯍꯦꯟꯅ ꯅꯥꯒꯟꯕ ꯂꯥꯏꯅꯥ ꯑꯃ ꯑꯣꯏ ꯍꯥꯏꯅ ꯗꯣꯛꯇꯔꯁꯤꯡꯅ ꯍꯥꯏꯔꯦ꯫ ꯑꯇꯣꯞꯄ ꯄꯥꯎ ꯑꯃꯗꯅ, ꯃꯩꯇꯩ ꯐꯅꯦꯛ ꯃꯌꯦꯛ ꯅꯥꯏꯕꯕꯨ ꯁꯣꯁꯤꯌꯦꯜ ꯃꯦꯗꯤꯌꯥꯗ ꯃꯤꯌꯥꯝꯗ ꯂꯥꯟꯅ ꯎꯍꯜꯂꯛꯄ ꯄ꯭ꯔꯤꯌꯥꯡꯀꯥ ꯑꯟꯅꯥ ꯖꯣꯁꯦꯐꯀꯤ ꯏꯐꯤꯖꯤ ꯗꯁꯥꯝꯅ ꯃꯩ ꯊꯥꯈ꯭ꯔꯦ꯫ ꯃꯁꯥꯅ ꯃꯁꯥꯕꯨ ꯗꯤꯖꯥꯏꯅꯔꯅꯤ ꯍꯥꯏꯅ ꯁꯛ ꯇꯥꯛꯆꯕ ꯄ꯭ꯔꯤꯌꯥꯡꯀꯥ ꯑꯟꯅꯥ ꯖꯣꯁꯦꯐ ꯀꯧꯕ ꯃꯤꯑꯣꯏ ꯑꯃꯅ ꯃꯅꯤꯄꯨꯔꯒꯤ ꯃꯤꯇꯩ ꯐꯅꯦꯛ ꯃꯌꯦꯛ ꯅꯥꯏꯕꯕꯨ ꯁꯣꯁꯤꯌꯦꯜ ꯃꯦꯗꯤꯌꯥꯒꯤ ꯈꯨꯠꯊꯥꯡꯗ ꯂꯥꯟꯅ ꯊꯥꯒꯠꯇꯨꯅ ꯃꯤꯇꯩ ꯑꯩꯈꯣꯏꯒꯤ ꯅꯥꯠꯄꯨ ꯂꯥꯟꯅ ꯎꯍꯟꯅꯅꯕ ꯍꯣꯠꯅꯔꯛꯄ ꯄ꯭ꯔꯤꯌꯥꯡꯀꯥ ꯑꯟꯅꯥ ꯖꯣꯁꯦꯐꯀꯤ ꯏꯐꯤꯖꯤ ꯉꯁꯤ ꯗꯦꯁꯥꯝꯒꯤ ꯊꯧꯃꯤꯁꯤꯡꯅ ꯃꯩ ꯊꯥꯈ꯭ꯔꯦ꯫ ꯍꯤꯔꯝ ꯑꯁꯤꯒ ꯃꯔꯤ ꯂꯩꯅꯅ ꯉꯁꯤ ꯗꯦꯁꯥꯝꯅ ꯄ꯭ꯔꯦꯁꯇ ꯊꯣꯔꯛꯄ ꯆꯦꯔꯣꯜ ꯑꯁꯤꯅ ꯍꯥꯏꯔꯤꯕꯗꯤ, ꯃꯤꯇꯩ ꯑꯩꯈꯣꯏꯒꯤ ꯐꯅꯦꯛ ꯃꯌꯦꯛ ꯅꯥꯏꯕꯕꯨ ꯃꯁꯥꯅ ꯃꯁꯥꯕꯨ ꯗꯤꯖꯥꯏꯅꯔꯅꯤ ꯍꯥꯏꯖꯕ ꯄ꯭ꯔꯤꯌꯥꯡꯀꯥ ꯑꯟꯅꯥ ꯖꯣꯁꯦꯐ ꯀꯧꯕ ꯃꯤꯑꯣꯏ ꯑꯁꯤꯅ ꯐꯅꯦꯛ ꯃꯌꯦꯛ ꯅꯥꯏꯕꯅ ꯃꯤꯅꯤ ꯁ꯭ꯀꯔꯠ ꯑꯃꯗꯤ ꯀꯣꯠ ꯑꯣꯏꯅ ꯂꯣꯏꯅꯅ ꯔꯥꯅꯤ ꯐꯤꯅ ꯀꯨꯔꯇꯥ ꯑꯣꯏꯅ ꯑꯣꯟꯊꯣꯛꯂꯕ ꯇꯨꯡꯗ ꯁꯦꯠꯂꯒ ꯁꯣꯁꯤꯌꯦꯜ ꯃꯦꯗꯤꯌꯥꯗ ꯊꯥꯒꯠꯂꯒ ꯚꯥꯏꯔꯦꯜ ꯑꯣꯏꯔꯛꯄ ꯑꯁꯤ ꯗꯦꯁꯥꯝꯅ ꯀꯟꯗꯦꯝ ꯇꯧꯏ꯫ ꯂꯣꯏꯅꯅ ꯃꯁꯥꯅ ꯃꯁꯥꯕꯨ ꯗꯤꯖꯥꯏꯅꯔꯅꯤ ꯍꯥꯏꯖꯔꯤꯕ ꯄ꯭ꯔꯤꯌꯥꯡꯀꯥ ꯑꯟꯅꯥ ꯖꯣꯁꯦꯐꯀꯤ ꯑꯁꯤꯒꯨꯝꯕ ꯊꯧꯑꯣꯡ ꯑꯁꯤ ꯃꯤꯇꯩ ꯑꯩꯈꯣꯏꯒꯤ ꯂꯩꯖꯔꯤꯕ ꯀꯜꯆꯔꯦꯜ ꯔꯥꯏꯠ ꯑꯃꯗꯤ ꯇ꯭ꯔꯦꯗꯤꯁꯟꯗ ꯁꯤꯡꯅꯕꯅꯤ ꯍꯥꯏꯅ ꯂꯧꯏ ꯍꯥꯏꯔꯤ꯫ ꯗꯦꯁꯥꯝꯒꯤ ꯆꯦꯔꯣꯜ ꯑꯁꯤꯅ ꯍꯥꯏ, ꯐꯅꯦꯛ ꯃꯌꯦꯛ ꯅꯥꯏꯕ ꯑꯁꯤ ꯃꯤꯇꯩ ꯅꯨꯄꯤꯁꯤꯡꯒꯤꯗꯃꯛꯇꯗꯤ ꯌꯥꯝꯅ ꯁꯦꯡꯕ ꯐꯤ ꯑꯃ ꯑꯣꯏꯔꯤꯕꯅꯤ꯫ ꯑꯗꯨꯒ ꯅꯥꯠꯀꯤ ꯑꯣꯏꯕ ꯊꯧꯗꯣꯛ ꯋꯥꯊꯣꯛ ꯈꯛꯇꯗ ꯐꯤꯖꯦꯠ ꯂꯩꯇꯦꯡ ꯑꯣꯏꯅ ꯁꯤꯖꯤꯟꯅꯔꯤꯕꯅꯤ꯫ ꯑꯗꯨꯕꯨ ꯗꯤꯖꯥꯏꯅꯔ ꯑꯁꯤꯅ ꯈꯨꯟꯅꯥꯏ ꯑꯁꯤꯒꯤ ꯀꯜꯆꯔ, ꯁꯣꯁꯤꯌꯦꯜ ꯑꯃꯗꯤ ꯄꯣꯂꯤꯇꯤꯀꯦꯜ ꯚꯦꯂꯨ ꯂꯩꯖꯕ ꯐꯅꯦꯛ ꯑꯁꯤꯕꯨ ꯌꯥꯝꯅ ꯑꯆꯝꯕ ꯃꯁꯥꯒꯤ ꯀꯜꯆꯔ ꯚꯦꯂꯨ ꯑꯃꯠꯇ ꯂꯩꯖꯗꯕ ꯐꯤꯖꯦꯠ ꯂꯩꯇꯦꯡ ꯑꯃꯒꯨꯝ ꯁꯦꯝꯗꯣꯛ ꯁꯥꯗꯣꯔꯛꯄ ꯑꯁꯤꯅ ꯈꯨꯟꯅꯥꯏ ꯑꯁꯤꯒꯤ ꯃꯤꯌꯥꯝꯒꯤ ꯊꯃꯣꯏꯗ ꯌꯥꯝꯅ ꯅꯨꯡꯉꯥꯏꯇꯕ ꯄꯣꯛꯍꯜꯂꯤ꯫ ꯇꯧꯏꯒꯨꯝꯕꯁꯨꯡ ꯗꯦꯁꯥꯝꯅ ꯃꯇꯝ ꯆꯨꯞꯄꯗ ꯇꯣꯉꯥꯟ ꯇꯣꯉꯥꯟꯕ ꯗꯤꯖꯥꯏꯅꯔ ꯀꯝꯃꯨꯅꯤꯇꯤ ꯀꯌꯥꯅ ꯄꯨꯊꯣꯔꯛꯄ ꯃꯣꯗꯔꯅꯥꯏꯖꯦꯁꯟ ꯀꯌꯥꯕꯨꯁꯨ ꯊꯥꯒꯠꯂꯤ ꯑꯃꯗꯤ ꯁꯄꯣꯔꯠ ꯇꯧꯗꯨꯅ ꯂꯥꯛꯂꯤ ꯍꯥꯏꯅ ꯆꯦꯔꯣꯜ ꯑꯁꯤꯅ ꯃꯈꯥ ꯇꯥꯔꯦ꯫ ꯆꯦꯔꯣꯜ ꯑꯁꯤꯅ ꯍꯥꯏ, ꯃꯤꯇꯩꯁꯤꯡꯒꯤ ꯆꯦꯠꯅ ꯊꯥꯖꯅꯕ ꯑꯃ ꯑꯣꯏꯔꯤꯕꯗꯤ ꯃꯃꯥ ꯑꯣꯏꯕꯒꯤ ꯐꯅꯦꯛ ꯃꯆꯦꯠ ꯑꯃꯅ ꯃꯆꯥ ꯑꯣꯏꯕꯁꯤꯡꯕꯨ ꯈꯨꯗꯣꯡꯊꯤꯕ ꯀꯌꯥꯗꯒꯤ ꯉꯥꯛꯊꯣꯛꯈꯤ ꯍꯥꯏꯅ ꯂꯧꯅꯔꯦ꯫ ꯂꯣꯏꯅꯅ ꯃꯅꯤꯄꯨꯔꯗ ꯈꯨꯟꯗꯥꯔꯤꯕ ꯃꯤꯇꯩ ꯑꯃꯗꯤ ꯃꯤꯇꯩ ꯄꯥꯉꯜ ꯐꯨꯔꯨꯞ ꯑꯁꯤꯅ ꯐꯅꯦꯛ ꯃꯌꯦꯛ ꯅꯥꯏꯕ ꯑꯁꯤꯕꯨ ꯑꯩꯈꯣꯏꯒꯤ ꯀꯜꯆꯔꯦꯜ ꯍꯦꯔꯤꯇꯦꯖꯅꯤ ꯍꯥꯏꯅ ꯆꯥꯎꯊꯣꯛꯆꯔꯤꯕꯅꯤ꯫ ꯃꯔꯝ ꯑꯗꯨꯅ ꯃꯤꯇꯩ ꯐꯅꯦꯛ ꯃꯌꯦꯛ ꯅꯥꯏꯕꯕꯨ ꯌꯥꯝꯅ ꯆꯝꯕ, ꯃꯁꯥꯒꯤ ꯅꯥꯠꯀꯤ ꯑꯣꯏꯕ ꯃꯒꯨꯟ ꯑꯃꯠꯇ ꯌꯥꯎꯗꯕ ꯐꯤꯖꯦꯠ ꯂꯩꯇꯦꯡ ꯑꯣꯏꯕ ꯑꯆꯝꯕ ꯐꯤ ꯑꯃ ꯑꯣꯏꯅ ꯗꯤꯖꯥꯏꯅꯔ ꯄ꯭ꯔꯤꯌꯥꯡꯀꯥ ꯑꯟꯅꯥ ꯖꯣꯁꯦꯐꯅ ꯃꯤꯌꯥꯝꯗ ꯂꯥꯟꯅ ꯎꯍꯜꯂꯤꯕ ꯑꯁꯤ ꯐꯨꯔꯨꯞ ꯑꯁꯤꯅ ꯀꯩꯗꯧꯉꯩꯗ ꯌꯥꯕ ꯉꯝꯂꯣꯏ꯫ ꯂꯣꯏꯅꯅ ꯗꯤꯖꯥꯏꯅꯔ ꯑꯁꯤꯅ ꯇꯧꯈꯤꯕ ꯑꯔꯥꯟꯕ ꯑꯁꯤ ꯐꯨꯔꯨꯞ ꯑꯁꯤꯒꯤ ꯂꯩꯖꯔꯤꯕ ꯅꯥꯠ ꯑꯁꯤꯕꯨ ꯍꯟꯊꯅ ꯌꯦꯡꯕꯅꯤ ꯑꯃꯗꯤ ꯀ꯭ꯔꯥꯏꯝ ꯑꯃ ꯇꯧꯕꯒ ꯆꯞ ꯃꯥꯟꯅꯩ꯫ ꯃꯔꯝ ꯑꯁꯤꯅ ꯗꯤꯖꯥꯏꯅꯔ ꯑꯁꯤꯅ ꯃꯤꯌꯥꯝꯗ ꯂꯥꯜꯂꯦ ꯍꯥꯏꯖꯒꯗꯕꯅꯤ ꯍꯥꯏꯔꯤ꯫ ꯅꯤꯡꯊꯧꯈꯣꯡ ꯈꯥ ꯈꯨꯅꯧꯗ ꯈꯨꯠꯁꯦꯝꯒꯤ ꯀꯣꯚꯤꯗ-19 ꯀꯟꯇꯦꯟꯃꯦꯟꯠ ꯖꯣꯟ ꯂꯥꯎꯊꯣꯛꯂꯕ꯭ꯔꯥ ꯍꯥꯏꯕꯒꯤ ꯆꯤꯡꯅꯕ ꯂꯩꯔꯦ, ꯀꯃꯤꯇꯤ꯫ ꯑꯃꯨꯛꯇ ꯊꯣꯛꯈꯤꯗ꯭ꯔꯤꯕ ꯃꯑꯣꯡꯗ ꯕꯤꯁꯅꯨꯄꯨꯔ ꯑꯦꯁꯦꯝꯕ꯭ꯂꯤ ꯀꯟꯁꯇꯤꯇꯨꯌꯦꯟꯁꯤꯒꯤ ꯃꯅꯨꯡ ꯆꯟꯅ ꯂꯩꯔꯤꯕ ꯅꯤꯡꯊꯧꯈꯣꯡ ꯈꯥ ꯈꯨꯅꯧꯗ ꯃꯤꯑꯣꯏ 2000 ꯍꯦꯟꯅ ꯂꯩꯕ ꯃꯐꯝꯗ ꯕꯤꯁꯅꯨꯄꯨꯔ ꯗꯤꯁꯤꯒꯤ ꯑꯣꯔꯗꯔ ꯁꯨꯡꯂꯩ ꯂꯩꯇꯅ ꯀꯟꯇꯦꯟꯃꯦꯟꯠ ꯖꯣꯟ ꯑꯣꯏꯅ ꯂꯥꯎꯊꯣꯔꯛꯄꯗ ꯑꯉꯛꯄ ꯑꯣꯏꯔꯦ ꯍꯥꯏꯅ ꯀꯣꯚꯤꯗ-19 ꯔꯤꯂꯤꯐ ꯀꯃꯤꯇꯤ ꯕꯤꯁꯅꯨꯄꯨꯔ ꯗꯤꯁꯇ꯭ꯔꯤꯛ ꯍꯦꯗꯀ꯭ꯋꯥꯔꯇꯔꯒꯤ ꯀꯟꯚꯦꯅꯔ ꯑꯦꯟ ꯖꯣꯏꯀꯨꯃꯥꯔ ꯁꯤꯡꯅ ꯄꯥꯎꯆꯦ ꯑꯁꯤꯗ ꯐꯣꯡꯗꯣꯔꯛꯂꯤ꯫ ꯄꯥꯎꯆꯦ ꯑꯁꯤꯒ ꯋꯥꯔꯤ ꯁꯥꯟꯅꯕ ꯃꯇꯝꯗ ꯑꯦꯟ ꯖꯣꯏꯀꯨꯃꯥꯔꯅ ꯐꯣꯡꯗꯣꯔꯛꯈꯤꯕꯗꯤ, ꯗꯤꯁꯤ ꯕꯤꯁꯅꯨꯄꯨꯔꯒꯤ ꯑꯣꯔꯗꯔ ꯁꯨꯡꯂꯩ ꯂꯩꯇꯅ ꯅꯤꯡꯊꯧꯈꯣꯡ ꯈꯥ ꯈꯨꯅꯧꯒꯤ ꯃꯤꯑꯣꯏ 2000ꯃꯨꯛ ꯂꯩꯕ ꯃꯐꯝ ꯑꯁꯤꯕꯨ ꯀꯟꯇꯦꯟꯃꯦꯟꯠ ꯖꯣꯟ ꯑꯣꯏꯅ ꯂꯥꯎꯊꯣꯛꯄꯒꯤ ꯃꯑꯣꯡꯗ SOPꯒꯤ ꯆꯠꯅ ꯀꯥꯡꯂꯣꯟ ꯋꯥꯡꯃꯗ ꯊꯕꯛ ꯆꯠꯊꯔꯛꯄ ꯊꯦꯡꯅꯔꯦ꯫ ꯂꯩꯉꯥꯛꯀꯤ SOPꯒꯤ ꯋꯥꯡꯃꯗ ꯑꯁꯨꯝꯅ ꯇꯧꯅꯤꯡꯕ ꯊꯕꯛ ꯀꯌꯥ ꯀꯥ ꯍꯦꯟꯅ ꯇꯧꯔꯤꯕꯁꯤ ꯀꯔꯤ ꯃꯔꯝꯒꯤꯅꯣ? ꯀꯅꯥꯅ ꯀꯔꯝꯕ ꯑꯣꯔꯗꯔꯒꯤ ꯃꯈꯥꯗ ꯇꯧꯔꯤꯕꯅꯣ ꯍꯥꯏꯕꯗꯨ ꯃꯔꯤ ꯂꯩꯅꯕ ꯑꯣꯊꯣꯔꯤꯇꯤꯅ ꯃꯤꯌꯥꯝꯗ ꯃꯌꯦꯛ ꯁꯦꯡꯅ ꯈꯪꯍꯟꯒꯗꯕꯅꯤ꯫ ꯀꯟꯇꯦꯟꯃꯦꯟ ꯖꯣꯟ ꯑꯣꯏꯔꯦ ꯍꯥꯏꯕꯁꯤ ꯀꯣꯚꯤꯗ-19 ꯄꯣꯖꯤꯇꯤꯚ ꯑꯣꯏꯕ ꯃꯤꯑꯣꯏ ꯀꯌꯥ ꯂꯩꯔꯕ ꯃꯇꯨꯡꯗ ꯆꯦꯛꯁꯤꯟ ꯊꯧꯔꯥꯡꯒꯤ ꯊꯕꯛ ꯂꯧꯈꯠꯅꯕꯒꯤꯗꯃꯛꯇ ꯃꯔꯤ ꯂꯩꯅꯕ DCꯅ ꯑꯣꯔꯗꯔ ꯊꯣꯛꯇꯨꯅ ꯂꯥꯎꯊꯣꯛꯀꯗꯕꯅꯤ꯫ ꯑꯗꯨꯕꯨ ꯅꯤꯡꯊꯧꯈꯣꯡ ꯈꯥ ꯈꯨꯅꯧꯗ ꯑꯆꯧꯕ ꯀꯟꯇꯦꯟꯃꯦꯟ ꯖꯣꯟ ꯑꯃ ꯁꯦꯝꯒꯠꯄꯒꯨꯝ ꯇꯧꯔꯤꯕ ꯑꯁꯤꯗꯤ ꯕꯤꯁꯅꯨꯄꯨꯔ DCꯅ ꯀꯟꯇꯦꯟꯃꯦꯟ ꯖꯣꯟ ꯂꯥꯎꯊꯣꯛꯅꯅꯕ ꯑꯣꯔꯗꯔ ꯑꯃꯠꯇ ꯊꯣꯛꯈꯤꯕ ꯂꯩꯇꯦ꯫ ꯃꯁꯤꯅ ꯃꯤꯆꯝ ꯄ꯭ꯔꯖꯥꯁꯤꯡꯗ ꯆꯃꯝꯅꯕ ꯃꯤꯄꯥꯏꯕ ꯑꯃ ꯄꯣꯛꯍꯜꯂꯦ ꯍꯥꯏꯈꯤ꯫ ꯃꯍꯥꯛꯅ ꯃꯈꯥ ꯇꯥꯈꯤꯕꯗꯤ ꯍꯤꯔꯝ ꯑꯁꯤꯒꯤ ꯃꯇꯥꯡꯗ ꯃꯔꯤ ꯂꯩꯅꯕ ꯑꯣꯊꯣꯔꯤꯇꯤꯅ ꯆꯦꯛ ꯇꯧꯕꯤꯗꯨꯅ ꯃꯤꯆꯝ ꯄ꯭ꯔꯖꯥꯁꯤꯡꯗ ꯑꯀꯤ ꯇꯨꯖꯨꯡꯅꯤꯡꯉꯥꯏ ꯑꯣꯏꯔꯤꯕ ꯊꯕꯛ ꯊꯧꯔꯝꯁꯤꯡ ꯑꯁꯤ ꯃꯈꯥ ꯇꯥꯅ ꯌꯦꯡꯁꯤꯟꯕꯤꯌꯨ꯫ ꯂꯩꯉꯥꯛꯀꯤ ꯑꯣꯐꯤꯁꯤꯌꯦꯜꯒꯤ ꯃꯤꯠꯌꯦꯡ ꯆꯪꯗꯅ ꯂꯩꯊꯣꯛꯄꯒꯨꯝ ꯇꯧꯔꯕꯗꯤ ꯇꯧꯔꯤꯕꯁꯤ ꯌꯥꯝꯅ ꯂꯥꯜꯂꯦ꯫ ꯀꯅꯥꯅ ꯀꯔꯤ ꯃꯔꯝꯒꯤꯗꯃꯛꯇ ꯃꯤꯑꯣꯏ 2000ꯃꯨꯛ ꯂꯩꯕ ꯅꯤꯡꯊꯧꯈꯣꯡ ꯈꯥ ꯈꯨꯅꯧꯒꯤ ꯃꯐꯝ ꯑꯁꯤ ꯀꯟꯇꯦꯟꯃꯦꯟ ꯖꯣꯟ ꯑꯣꯏꯔꯦ ꯍꯥꯏꯅ ꯂꯥꯎꯊꯣꯛꯂꯤꯕꯅꯣ ꯍꯥꯏꯕꯗꯨ ꯕꯤꯁꯅꯨꯄꯨꯔ DCꯒꯤ ꯃꯥꯏꯀꯩꯗꯒꯤ ꯃꯤꯌꯥꯝꯗ ꯑꯁꯦꯡꯕ ꯑꯗꯨ ꯈꯪꯍꯟꯐꯝ ꯊꯣꯛꯏ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ ꯄꯦꯇ꯭ꯔꯣꯜ, ꯗꯤꯖꯜ ꯃꯃꯜ ꯑꯃꯨꯛꯀꯁꯨ ꯍꯦꯟꯒꯠꯈ꯭ꯔꯦ꯫ ꯄꯦꯇ꯭ꯔꯣꯜ ꯑꯗꯨꯒ ꯗꯤꯖꯜ ꯊꯥꯎꯒꯤ ꯃꯃꯜ ꯉꯁꯤ ꯌꯨꯝꯁꯀꯩꯁ ꯅꯨꯃꯤꯠꯇꯁꯨ ꯑꯃꯨꯛꯀ ꯍꯦꯟꯒꯠꯈ꯭ꯔꯦ ꯍꯥꯏꯅ ꯏꯟꯗꯤꯌꯟ ꯑꯣꯏꯜ ꯀꯣꯔꯄꯣꯔꯦꯁꯟꯒꯤ ꯃꯇꯨꯡ ꯏꯟꯅ ꯐꯣꯡꯗꯣꯔꯛꯂꯤ꯫ ꯗꯤꯜꯂꯤꯗ ꯄꯦꯇ꯭ꯔꯣꯜ ꯃꯃꯜ ꯄꯩꯁꯥ 15 ꯂꯤꯇꯔꯗ ꯍꯦꯟꯒꯠꯈ꯭ꯔꯦ, ꯑꯗꯨꯒ ꯗꯤꯖꯜꯒꯤꯁꯨ ꯂꯤꯇꯔꯗ ꯄꯩꯁꯥ 25 ꯍꯦꯟꯒꯠꯈ꯭ꯔꯦ꯫ ꯃꯨꯝꯕꯥꯏꯗ ꯄꯦꯇ꯭ꯔꯣꯜ ꯑꯗꯨꯒ ꯗꯤꯖꯜꯒꯤ ꯃꯃꯜ ꯔꯤꯚꯥꯏꯁ ꯇꯧꯈꯤꯕꯗꯒꯤ ꯄꯦꯇ꯭ꯔꯣꯜ ꯂꯤꯇꯔ ꯂꯨꯄꯥ 102.42 ꯑꯗꯨꯒ ꯗꯤꯖꯜꯅ ꯂꯨꯄꯥ 94.84 ꯄꯩꯁꯥ ꯄꯤꯈ꯭ꯔꯦ꯫ ꯃꯁꯤ ꯚꯦꯂꯨ ꯑꯦꯗꯦꯗ ꯇꯦꯛꯁ ꯍꯦꯟꯒꯠꯈꯤꯕꯗꯒꯤꯅꯤ꯫ ꯃꯦꯇ꯭ꯔꯣ ꯁꯤꯇꯤ ꯃꯔꯤꯗ ꯉꯁꯤ ꯑꯌꯨꯛ ꯄꯨꯡ 6ꯇ ꯂꯩꯈꯤꯕ ꯃꯃꯜ ꯑꯁꯤ ꯗꯤꯜꯂꯤꯗ ꯄꯦꯇ꯭ꯔꯣꯜ ꯂꯤꯇꯔꯗ ꯂꯨꯄꯥ 96.66 ꯑꯗꯨꯒ ꯗꯤꯖꯜ ꯂꯨꯄꯥ 97.41, ꯃꯨꯝꯕꯥꯏꯗ ꯄꯦꯇ꯭ꯔꯣꯜ ꯂꯨꯄꯥ 102.82, ꯗꯤꯖꯜ 94.84, ꯆꯦꯟꯅꯥꯏꯗ ꯄꯦꯇ꯭ꯔꯣꯜ ꯂꯨꯄꯥ 97.91, ꯗꯤꯖꯜꯅ ꯂꯨꯄꯥ 92.04, ꯑꯗꯨꯒ ꯀꯣꯜꯀꯇꯥꯗ ꯂꯨꯄꯥ 96.58, ꯑꯗꯨꯒ ꯗꯤꯖꯜ ꯂꯨꯄꯥ 90.25ꯅꯤ꯫ ꯊꯥꯎ ꯃꯃꯜ ꯍꯦꯟꯒꯠꯄꯁꯤ ꯁ꯭ꯇꯦꯠ ꯑꯃꯒ ꯁ꯭ꯇꯦꯠ ꯑꯃꯒ ꯃꯃꯜ ꯈꯦꯠꯅꯒꯅꯤ꯫ ꯃꯁꯤ ꯂꯣꯀꯦꯜ ꯇꯦꯛꯁꯦꯁ ꯍꯥꯏꯕꯗꯤ ꯚꯦꯠ ꯑꯗꯨꯒ ꯐ꯭ꯔꯦꯠ ꯆꯥꯔꯖꯁꯤꯡꯒꯤ ꯃꯇꯨꯡ ꯏꯟꯅꯅꯤ꯫ ꯑꯣꯏꯜ ꯃꯤꯅꯤꯁꯇ꯭ꯔꯤ ꯙꯔꯃꯦꯟꯗ꯭ꯔ ꯄ꯭ꯔꯙꯥꯟꯅꯗꯤ ꯊꯥꯎꯒꯤ ꯃꯃꯜ ꯍꯦꯟꯒꯠꯂꯤꯕꯁꯤ ꯇꯉꯥꯏ ꯐꯗꯕꯅꯤ ꯍꯥꯏꯔꯤ꯫ ꯚꯦꯛꯁꯤꯟ ꯂꯩꯕꯗ ꯆꯍꯤꯗ ꯂꯨꯄꯥ ꯀ꯭ꯔꯣꯔ 35,000 ꯆꯥꯗꯤꯡ ꯇꯧꯔꯤꯁꯨ ꯍꯥꯏꯔꯤ꯫ ꯉꯁꯤ ꯊꯥꯎꯒꯤ ꯃꯃꯜ ꯍꯦꯟꯒꯠꯂꯤꯕꯁꯤ ꯃꯦ 4ꯗꯒꯤ 16ꯂꯛ ꯁꯨꯕꯅꯤ ꯍꯥꯏꯔꯦ꯫ ꯃ꯭ꯌꯥꯟꯃꯥꯔꯒꯤ ꯃꯤꯑꯣꯏꯁꯤꯡ ꯑꯃꯗꯤ ꯀꯣꯚꯤꯗ ꯅꯦꯒꯦꯇꯤꯚ ꯑꯣꯏꯕꯒꯤ ꯁꯥꯔꯇꯤꯐꯤꯀꯦꯠ ꯄꯥꯏꯗ꯭ꯔꯕꯗꯤ ꯃꯣꯔꯦꯗ ꯆꯪꯕꯒꯤ ꯑꯊꯤꯡꯕ ꯊꯝꯈ꯭ꯔꯦ꯫ ꯏꯝꯐꯥꯜ ꯂꯣꯝꯗꯒꯤ ꯑꯃꯗꯤ ꯑꯇꯣꯞꯄ ꯃꯐꯝꯁꯤꯡꯗꯒꯤ ꯃꯣꯔꯦꯗ ꯆꯪꯂꯛꯄ ꯃꯤꯑꯣꯏꯁꯤꯡ ꯀꯣꯚꯤꯗ ꯄꯣꯖꯤꯇꯤꯚ ꯑꯣꯏꯗꯦ ꯍꯥꯏꯕꯒꯤ ꯁꯥꯔꯇꯤꯐꯤꯀꯦꯠ ꯄꯥꯏꯗ꯭ꯔꯕꯗꯤ ꯉꯁꯤꯗꯒꯤ ꯍꯧꯅ ꯃꯣꯔꯦꯗ ꯆꯪꯕ ꯑꯊꯤꯡꯕ ꯊꯝꯈ꯭ꯔꯦ꯫ ꯃꯁꯤꯗ ꯅꯠꯇꯅ ꯃ꯭ꯌꯥꯟꯃꯥꯔꯒꯤ ꯃꯤꯑꯣꯏ ꯑꯃꯠꯇ ꯃꯣꯔꯦꯗ ꯆꯪꯕꯒꯤ ꯑꯊꯤꯡꯕꯁꯨ ꯊꯝꯈ꯭ꯔꯦ꯫ ꯑꯊꯤꯡꯕ ꯊꯝꯈꯤꯕ ꯑꯁꯤꯒ ꯃꯔꯤ ꯂꯩꯅꯅ ꯉꯁꯤ ꯇꯥꯃꯤꯜ ꯁꯪꯒꯝ ꯃꯣꯔꯦꯒꯤ ꯑꯣꯐꯤꯁꯇ ꯇꯦꯡꯅꯧꯄꯜ ꯗꯤꯁꯇ꯭ꯔꯤꯛꯀꯤ ꯗꯤꯄ꯭ꯌꯨꯇꯤ ꯀꯃꯤꯁꯅꯔ ꯑꯦꯟ ꯄ꯭ꯔꯕꯤꯟ ꯁꯤꯡꯅ ꯆꯤꯌꯥꯔ ꯂꯧꯗꯨꯅ ꯃꯤꯇꯤꯡ ꯑꯃ ꯄꯥꯡꯊꯣꯛꯈꯤ꯫ ꯃꯤꯇꯤꯡ ꯑꯗꯨꯗ ꯑꯦꯝ ꯑꯃꯤꯠ ꯁꯤꯡ, ꯑꯦꯗꯤꯁꯅꯦꯜ SP operation ꯃꯣꯔꯦ ꯄꯨꯂꯤꯁ, ꯑꯥꯏ ꯗꯤꯅꯦꯁ ꯀꯨꯃꯥꯔ, SDO ꯃꯣꯔꯦ, ꯕꯤ ꯁꯦꯈꯔ, ꯄ꯭ꯔꯦꯁꯤꯗꯦꯟꯠ ꯇꯥꯃꯤꯜ ꯁꯪꯒꯝ ꯃꯣꯔꯦ, ꯑꯦꯗꯤꯁꯅꯦꯜ ꯗꯤꯄ꯭ꯌꯨꯇꯤ ꯀꯃꯤꯁꯅꯔ ꯀꯦ ꯖꯥꯗꯨꯃꯅꯤ ꯁꯤꯡ, ꯑꯦꯝ ꯊꯣꯏꯕ, ꯄ꯭ꯔꯦꯁꯤꯗꯦꯟꯠ ꯃꯤꯇꯩ ꯀꯥꯎꯟꯁꯤꯜ ꯃꯣꯔꯦ, ꯇꯤ ꯕꯨꯙ ꯃꯤꯇꯩ, President All Community Development Organisation ꯃꯣꯔꯦ ꯑꯃꯁꯨꯡ ꯑꯇꯩ ꯂꯤꯗꯔ ꯀꯌꯥ ꯌꯥꯎꯅ ꯀꯣꯚꯤꯗ-19 ꯇꯥꯁꯛ ꯐꯣꯔꯁꯀꯤ ꯊꯧ ꯄꯨꯕꯁꯤꯡꯁꯨ ꯁꯔꯨꯛ ꯌꯥꯈꯤ꯫ ꯃꯔꯛ ꯑꯁꯤꯗ ꯂꯨꯈꯣꯖꯩ ꯌꯥꯎꯅ ꯆꯦꯡ ꯑꯃꯁꯨꯡ ꯁꯦꯜꯒꯤ ꯇꯦꯡꯕꯥꯡ ꯄꯤꯈ꯭ꯔꯦ꯫ ꯆꯥꯟꯗꯦꯜ ADCꯒꯤ ꯑꯦꯛꯁ ꯆꯤꯌꯔꯃꯦꯟ ꯂꯨꯈꯣꯖꯩ ꯌꯥꯎꯅ ꯆꯥꯟꯗꯦꯜꯗ ꯀꯣꯚꯤꯗ-19ꯅ ꯃꯔꯝ ꯑꯣꯏꯗꯨꯅ ꯕꯣꯔꯗꯔ ꯁꯤꯜ ꯇꯧꯈꯤꯕꯗꯒꯤ ꯃꯣꯔꯦ ꯇꯥꯎꯟ ꯃꯅꯨꯡꯗ ꯂꯩꯕ ꯑꯋꯥꯕ ꯃꯥꯌꯣꯛꯅꯔꯕ ꯂꯥꯏꯔꯕꯒꯤ ꯄꯟꯈꯩ ꯃꯈꯥꯗ ꯂꯩꯕ ꯃꯤꯑꯣꯏꯁꯤꯡ ꯑꯃꯗꯤ ꯂꯨꯈ꯭ꯔꯥꯕꯤꯁꯤꯡ ꯌꯥꯎꯅ ꯃꯤꯑꯣꯏ 166ꯇ ꯆꯦꯡ ꯀꯦꯖꯤ 10 10 ꯑꯃꯁꯨꯡ ꯂꯨꯄꯥ 500 500ꯒꯤ ꯇꯦꯡꯕꯥꯡ ꯄꯤꯈ꯭ꯔꯦ꯫ ꯂꯨꯈꯣꯖꯩ ꯌꯥꯎ, ꯑꯦꯛꯁ ꯆꯤꯌꯔꯃꯦꯟ ADC Chandel ꯃꯣꯔꯦꯅ ꯐꯣꯡꯗꯣꯛꯈꯤꯕꯗ, ꯃꯍꯥꯛꯅ ꯃꯣꯔꯦꯗ ꯂꯩꯕ ꯂꯥꯏꯔꯕꯒꯤ ꯄꯟꯈꯩ ꯋꯥꯡꯃꯗ ꯂꯩꯕ ꯃꯤꯑꯣꯏꯁꯤꯡ ꯑꯃꯗꯤ ꯃꯄꯨꯔꯣꯏꯕ ꯂꯩꯇ꯭ꯔꯕ ꯂꯨꯈ꯭ꯔꯥꯕꯤꯁꯤꯡꯗ ꯃꯈꯥ ꯇꯥꯅꯁꯨ ꯄꯥꯡꯕ ꯌꯥꯕ ꯃꯇꯦꯡ ꯄꯥꯡꯈꯤꯒꯅꯤ ꯍꯥꯏꯈꯤ꯫ ꯃꯔꯛ ꯑꯁꯤꯗ ꯍꯧꯖꯤꯛ ꯉꯥꯏꯍꯥꯛꯀꯤ ꯃꯃꯥꯡꯗ ꯐꯪꯈꯤꯕ ꯄꯥꯎ ꯑꯃꯗ ꯃꯅꯤꯄꯨꯔꯗ ꯃꯤꯑꯣꯏ 752 ꯀꯣꯚꯤꯗ-19 ꯄꯣꯖꯤꯇꯤꯚ ꯑꯣꯏꯕ ꯊꯦꯡꯅꯕꯒ ꯂꯣꯏꯅꯅ ꯂꯥꯏꯆꯠ ꯑꯁꯤꯗꯒꯤ ꯃꯤꯑꯣꯏ 10 ꯂꯩꯈꯤꯗ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫